ꯀꯦꯟꯁꯦꯜ꯫ ꯉꯥꯟꯕ, ꯆꯤꯡꯁꯤꯜꯂꯛꯎꯅꯦ꯫ ꯑꯉꯥꯡ ꯑꯁꯉꯥꯡꯁꯤꯡꯁꯤꯗꯤ꯫ ꯃꯤ ꯑꯉꯥꯡꯗꯣ ꯀꯌꯥꯝ ꯅꯪ ꯀꯃꯥꯏꯅ ꯆꯥꯛ ꯆꯥꯒꯦ ꯍꯥꯏꯅꯣ ꯑꯝꯇ ꯍꯥꯏꯔꯨꯔꯒꯦ꯫ ꯅꯪ ꯀꯃꯥꯏꯅ ꯆꯥꯒꯦ ꯍꯥꯏꯅꯣ? ꯅꯠꯇꯦ, ꯅꯪ ꯀꯃꯥꯏꯅ ꯆꯥꯒꯦ ꯍꯥꯏꯅꯣ? ꯁꯥꯡꯒꯗꯕꯅꯤ ꯁꯨꯃꯥꯏꯅ꯫ ꯄꯥꯛꯑꯦ ꯅꯣꯏꯗꯣ꯫ ꯑꯅꯤ ꯊꯣꯛ꯫ ꯑꯩꯗꯤꯕꯣ ꯃꯨꯛꯕꯥꯡꯒ ꯉꯁꯤ꯫ ꯅꯪ ꯈꯔ ꯆꯤꯡꯈꯠꯂꯣ꯫ ꯀꯔꯤ ꯍꯥꯏꯕ? ꯆꯠꯂꯣ ꯃꯥ, ꯚꯤꯗꯤꯑꯣ ꯑꯝꯇ ꯅꯝꯒꯦꯕ꯫ ꯌꯥꯔꯣꯏꯕ꯫ ꯅꯣꯏ ꯂꯣꯏ ꯊꯣꯛꯑꯣꯕ, ꯑꯝꯇ ꯚꯤꯗꯤꯑꯣ ꯅꯝꯒꯦꯕ꯫ ꯆꯥꯛ ꯂꯥꯝꯃꯦꯕ ꯅꯣꯏꯕꯨ꯫ ꯆꯠꯂꯣ ꯃꯃꯥꯡꯗ ꯈꯤꯜꯂꯒ꯫ ꯚꯔꯥ ꯄꯤꯒꯦ, ꯆꯠꯂꯣ꯫ ꯚꯔꯥ ꯄꯤꯒꯦꯕ, ꯆꯠꯂꯣꯕ ꯅꯪ ꯄꯨꯈꯝꯒꯤ꯫ ꯉꯥꯟꯕꯅ ꯀꯗꯦ ꯐꯝꯕ ꯍꯩꯇꯕꯅꯦ ꯑꯩꯗꯤꯕ꯫ ꯑꯗꯨ ꯃꯦꯀꯞ ꯈꯤꯇꯪ ꯋꯥꯠꯂꯦ, ꯑꯗꯨ ꯑꯩꯈꯣꯏꯁꯨ ꯌꯦꯡꯉꯨꯅꯦ꯫ ꯇꯧꯔꯣꯁꯦ, ꯊꯦꯡꯉꯦꯅꯦ꯫ ꯑꯩ ꯇꯨꯝꯃꯔꯣꯏ, ꯃꯣꯏ ꯁꯨꯃꯥꯏꯅ ꯂꯥꯡ ꯂꯩꯔꯗꯤ꯫ ꯆꯠꯂꯣ, ꯅꯣꯏ ꯂꯣꯏ ꯂꯥꯡꯉꯅꯨ ꯑꯝꯇ꯫ ꯑꯣ, ꯊꯣꯊꯣꯏ꯫ ꯀꯩꯅꯣ ꯍꯥꯏꯔꯣ? ꯉꯥꯟꯕꯒꯤꯅꯦ, ꯇꯨꯜꯗꯣ ꯑꯝꯇ ꯄꯨꯕꯤꯔꯣ, ꯌꯥꯗ꯭ꯔꯦ ꯑꯉꯥꯡꯁꯦ꯫ ꯌꯥꯔꯦ꯫ ꯀꯔꯝꯕ ꯇꯨꯜꯅꯣꯅꯦ? ꯌꯥꯔꯕ? ꯌꯥꯔꯦ꯫ ꯌꯥꯔꯦ, ꯈꯤꯇꯪ ꯆꯤꯡꯁꯤꯜꯂꯣ ꯁꯣꯝꯗ ꯃꯥꯒꯤꯗꯣ, ꯗꯥꯗꯨ꯫ ꯆꯤꯡꯁꯤꯜꯂꯣ, ꯀꯩꯗꯧꯔꯒꯦ? ꯁꯤꯗꯣꯔꯦ꯫ ꯀꯩꯗꯧꯔꯒꯦ? ꯋꯥꯔꯦ ꯉꯁꯥꯏꯗꯒꯤꯅꯤ ꯐꯝꯃꯩꯁꯦ꯫ ꯑꯗꯨꯅꯦ, ꯆꯠꯂꯣ ꯅꯣꯏ, ꯃꯃꯥꯏ ꯊꯣꯡ ꯑꯣꯟꯁꯤꯜꯂꯒꯦ ꯅꯣꯏ꯫ Hi guys. Hi guys ꯇꯧ꯫ Hi. Hi guys. Welcome back to my another video. ꯃꯌꯥꯝ, ꯉꯁꯤꯒꯤ ꯚꯤꯗꯤꯑꯣꯁꯤꯗꯤ ꯑꯩꯒꯤ ꯏꯅꯥꯎꯅꯨꯄꯥ ꯉꯥꯟꯕꯁꯤꯒ ꯂꯩꯔꯦ꯫ ꯗꯥꯗꯨꯗꯤ ꯃꯌꯥꯝꯅ ꯁꯨꯝ ꯈꯪꯉꯝꯒꯅꯤꯀꯣ꯫ ꯑꯗꯨꯒ ꯑꯩꯈꯣꯏꯁꯦ ꯀꯣꯟꯅꯅ ꯁꯣꯔ ꯑꯝꯇ ꯍꯣꯟꯒꯦ, ꯋꯥꯔꯦ꯫ ꯁꯨꯝ ꯀꯣꯟꯅꯅ ꯃꯨꯛꯕꯥꯡ ꯇꯧꯔꯒꯦ ꯇꯧꯕꯅꯦꯕꯀꯣ꯫ ꯃꯨꯛꯕꯥꯡꯁꯤꯗꯤ ꯑꯩꯈꯣꯏ ꯁꯤꯒꯗꯤ ꯆꯤꯛꯀꯟ, ꯑꯩꯈꯣꯏꯗꯤ ꯆꯤꯛꯀꯟ ꯅꯠꯇꯅ ꯆꯥꯗꯕꯅꯤꯅ ꯆꯤꯛꯀꯟ ꯁꯨꯝ ꯇꯧꯖꯔꯒꯦꯕꯀꯣ꯫ ꯑꯍꯦꯟꯕ ꯃꯊꯦꯜꯁꯨ ꯊꯣꯡꯗ꯭ꯔꯦ꯫ ꯀꯩꯅꯣ ꯍꯥꯏꯗꯤ ꯑꯗꯨꯝ ꯆꯤꯛꯀꯟ ꯊꯣꯡꯕꯗ ꯁꯨꯝ ꯏꯁꯥꯁꯦ ꯋꯥꯕꯒ ꯈꯣꯠꯄꯒ ꯇꯧꯕꯗ꯫ ꯑꯗꯣ ꯗꯥꯗꯨꯒꯤꯁꯦ ꯁꯣꯝꯗ ꯈꯤꯇꯪ ꯈꯥꯏꯗꯣꯛꯑ ꯆꯥꯔꯒꯦꯕ꯫ ꯀꯩꯒꯤꯅꯣ ꯍꯥꯏꯕꯗꯗꯤ, ꯇꯨ ꯉꯥꯟꯕꯁꯦ ꯁꯣꯝꯗ ꯃꯥꯁꯦ ꯂꯥꯝꯕ ꯍꯩꯖꯗ꯭ꯔꯕ ꯑꯉꯥꯡꯁꯦ, ꯈꯪꯕ꯭ꯔꯥ? ꯃꯥ ꯑꯍꯥꯟꯕ ꯃꯨꯛꯕꯥꯡ ꯌꯥꯎꯖꯗꯣꯏꯅꯦ꯫ ꯑꯗꯣ ꯃꯤꯌꯥꯝ ꯍꯧꯔꯒꯦꯀꯣ꯫ As you all know that Cure Skinꯁꯦ ꯑꯩꯒꯤ ꯑꯣꯏꯅꯗꯤ ꯌꯥꯝꯅ ꯀꯥꯟꯅꯕ ꯁ꯭ꯀꯤꯟ ꯀꯦꯌꯔ ꯔꯨꯇꯤꯟ ꯑꯃ ꯑꯣꯏꯔꯦ ꯍꯥꯏꯅꯀꯣ꯫ ꯑꯗꯣ ꯃꯌꯥꯝ, ꯑꯩꯗꯤ ꯑꯍꯥꯟꯕꯗ ꯁꯨꯝ ꯀ꯭ꯌꯣꯔ ꯁ꯭ꯀꯤꯟꯒꯤ ꯑꯣꯏꯕ ꯖꯦꯟꯇꯜ ꯀ꯭ꯂꯤꯟ ꯐꯦꯁ ꯋꯥꯁꯁꯦ ꯑꯗꯨꯝ ꯌꯨꯁ ꯇꯧꯖꯩꯀꯣ꯫ ꯍꯧꯒꯠꯂꯛꯄꯒ ꯁꯨꯝ ꯃꯄꯥꯟ ꯆꯠꯊꯣꯛꯎꯔꯁꯨ, ꯑꯗꯨꯗꯒꯤ ꯇꯨꯝꯃꯝꯗꯥꯏꯗꯁꯨ ꯑꯗꯨꯝ ꯌꯨꯁ ꯇꯧꯋꯦ꯫ ꯑꯁꯤꯒꯤ ꯖꯦꯟꯇꯜ ꯀ꯭ꯂꯤꯟ ꯐꯦꯁ ꯋꯥꯁꯁꯤꯅ ꯑꯩꯈꯣꯏꯒꯤ ꯃꯥꯏꯗ ꯂꯩꯕ ꯗꯔꯠꯀꯨꯝꯕꯁꯦ ꯂꯣꯏ ꯄꯨꯝꯅꯃꯛ ꯀꯣꯛꯍꯜꯂꯦꯕ, ꯑꯗꯨꯒ ꯐ꯭ꯔꯦꯁꯅꯦꯁ ꯑꯃ ꯄꯤꯌꯦꯕꯀꯣ ꯃꯥꯏꯁꯤꯗꯀꯣ꯫ ꯑꯁꯤꯁꯦ ꯂꯦꯛꯇꯤꯛ ꯑꯦꯁꯤꯠꯅ ꯁꯥꯔꯛꯄ ꯑꯣꯏꯗꯣꯏꯅꯦ꯫ ꯑꯗꯨꯅ ꯁꯥꯊꯤꯅ ꯅꯨꯡꯉꯥꯏꯀꯣ ꯃꯥꯏꯗꯀꯣ꯫ ꯑꯦꯟ ꯑꯩꯉꯣꯟꯗ DM ꯃꯌꯥꯝꯁꯤꯅ ꯑꯩ ꯉꯥꯎꯔꯦꯕꯀꯣ, ꯍꯥꯏꯕꯗꯤ ꯀ꯭ꯌꯣꯔ ꯁ꯭ꯀꯤꯟꯒꯤ ꯃꯔꯝꯗ ꯑꯩꯅ ꯁꯤꯖꯤꯟꯅꯔꯨꯔꯒ ꯑꯩꯒꯤ ꯁ꯭ꯀꯤꯟ ꯆꯦꯟꯖꯦꯁ ꯌꯥꯝ ꯁꯥꯊꯤꯅ ꯑꯣꯏꯔꯛꯄꯁꯤꯗ ꯃꯌꯥꯝꯅꯁꯨ ꯁꯨꯝ ꯎꯔꯝꯒꯅꯤꯀꯣ ꯚꯤꯗꯤꯑꯣꯗ꯫ ꯑꯩꯒꯤ ꯃꯥꯏ ꯑꯃꯗꯤ ꯑꯩꯒꯤ ꯍꯛꯆꯥꯡꯁꯦ ꯌꯥꯝ ꯁꯥꯊꯤꯅ, ꯍꯥꯏꯗꯤ ꯉꯧꯊꯣꯔꯛꯄ ꯅꯠꯇꯦꯕꯀꯣ, ꯌꯥꯝ ꯁꯥꯊꯤꯅ ꯒ꯭ꯂꯣ ꯑꯃ ꯂꯥꯛꯄꯗꯣ ꯀ꯭ꯌꯣꯔ ꯁ꯭ꯀꯤꯟꯅ ꯑꯣꯏꯍꯜꯂꯦꯕꯀꯣ꯫ ꯁꯤ ꯃꯌꯥꯝ ꯒ꯭ꯂꯨꯇꯥ ꯑꯦꯛꯇꯤꯚ ꯕ꯭ꯔꯥꯏꯠꯁꯦꯀꯣ, ꯑꯩꯈꯣꯏꯒꯤ ꯅꯨꯄꯥ ꯑꯃꯁꯨꯡ ꯅꯨꯄꯤꯅ ꯑꯗꯨꯝ ꯁꯤꯖꯤꯟꯅꯕ ꯌꯥꯒꯅꯤ꯫ ꯁꯤꯒ ꯒ꯭ꯂꯨꯇꯥꯊꯥꯏꯑꯣꯟ ꯌꯥꯎꯋꯦ, ꯍꯥꯏꯕꯗꯤ ꯁ꯭ꯀꯤꯟꯁꯦ ꯀ꯭ꯂꯤꯌꯥꯔ ꯑꯣꯏꯅꯕꯒꯤꯗꯃꯛꯇꯀꯣ꯫ ꯁꯣ ꯑꯩꯒꯤ ꯀ꯭ꯌꯣꯔ ꯁ꯭ꯀꯤꯟꯒꯤ ꯀꯤꯠꯇꯨꯗꯤ ꯁꯤꯒ ꯂꯩꯖꯔꯦ꯫ ꯃꯌꯥꯝꯒꯤ ꯃꯐꯝꯗꯁꯨ ꯁꯨꯝ ꯍꯟꯖꯤꯟ ꯍꯟꯖꯤꯟꯅ ꯎꯔꯝꯃꯅꯤ ꯁꯤꯒꯤ ꯀ꯭ꯌꯣꯔ ꯁ꯭ꯀꯤꯟꯒꯤ ꯀꯤꯠꯁꯦꯀꯣ꯫ ꯁꯨꯡꯂꯣꯏ ꯍꯦꯛ ꯂꯣꯏꯗꯦꯀꯣ, ꯑꯗꯨꯝ ꯑꯃꯨꯔꯛ ꯂꯩꯈ꯭ꯔꯒꯗꯤ ꯊꯥ 2-3ꯗꯤ ꯑꯗꯨꯝ ꯆꯠꯄꯅꯦꯕꯀꯣ꯫ ꯑꯍꯥꯟꯕꯗ ꯑꯩꯅ ꯌꯨꯁ ꯇꯧꯔꯤꯁꯦꯀꯣ, ꯀ꯭ꯌꯣꯔ ꯁ꯭ꯀꯤꯟꯒꯤ ꯑꯣꯏꯕ ꯕꯦꯔꯤꯌꯔ ꯔꯤꯁ꯭ꯇ꯭ꯔꯛꯆꯔ ꯀ꯭ꯔꯤꯝꯀꯣ꯫ ꯑꯁꯤꯅ ꯑꯩꯈꯣꯏꯗ ꯃꯥꯏꯗ ꯅꯦꯔꯤꯁ ꯑꯃꯗꯤ ꯔꯤꯄꯦꯌꯔ ꯑꯣꯏꯍꯜꯂꯦꯕ, ꯍꯥꯏꯕꯗꯤ ꯑꯣꯂꯥꯡ ꯊꯥ ꯃꯇꯝꯁꯤꯗ ꯃꯣꯏꯁꯆꯔꯥꯏꯖꯔ ꯇꯩꯗꯕ ꯍꯥꯏꯕꯁꯦ ꯌꯥꯝ ꯁꯥꯊꯤꯅ ꯐꯠꯇꯕꯅꯤ꯫ ꯃꯌꯥꯝꯗꯤ ꯁꯨꯝ ꯇꯩꯅꯗꯕꯅꯦꯕꯀꯣ, ꯈꯪꯉꯦꯕ꯫ ꯃꯥꯏꯁꯦ ꯗ꯭ꯔꯥꯏ ꯑꯣꯏꯔꯒ ꯂꯩꯌꯦꯕ꯫ ꯑꯩꯒꯤ ꯁ꯭ꯀꯤꯟꯁꯤꯗꯤ ꯈꯔ ꯗ꯭ꯔꯥꯏ ꯑꯣꯏꯕꯅꯤꯅ ꯁꯨꯝ ꯑꯩꯗꯤ ꯁꯤꯒꯤ ꯀ꯭ꯌꯣꯔ ꯁ꯭ꯀꯤꯟꯒꯤ ꯃꯣꯏꯁꯆꯔꯥꯏꯖꯔꯁꯦ ꯑꯗꯨꯝ ꯁꯤꯖꯤꯟꯅꯩ, ꯑꯗꯨꯝ ꯁꯥꯊꯤꯅ ꯅꯨꯡꯉꯥꯏ ꯁꯤꯖꯤꯟꯅꯕ ꯈꯨꯗꯤꯡꯒꯤꯀꯣ꯫ ꯃꯥꯏꯁꯦ ꯅꯧꯊꯣꯛꯍꯜꯂꯒ ꯒ꯭ꯂꯣ ꯑꯃ ꯄꯤꯕ ꯑꯃꯁꯨ ꯌꯥꯎꯋꯦꯕꯀꯣ, ꯁꯤꯒꯤ ꯕꯦꯔꯤꯌꯔ ꯔꯤꯁ꯭ꯇ꯭ꯔꯛꯆꯔꯁꯦꯀꯣ꯫ ꯑꯗꯨꯒ ꯁꯦꯀꯦꯟꯒꯤꯁꯤꯅ ꯀ꯭ꯌꯣꯔ ꯁ꯭ꯀꯤꯟꯒꯤ ꯑꯣꯏꯕ ꯚꯤꯇꯥꯃꯤꯟ E VC ꯀ꯭ꯔꯤꯝꯀꯣ꯫ ꯑꯁꯤꯒꯤꯁꯤꯅꯀꯣ ꯑꯩꯈꯣꯏꯒꯤ ꯃꯥꯏꯗ ꯃꯆꯥ ꯃꯆꯥ ꯗꯥꯛꯀ ꯂꯩꯕꯗꯣ ꯌꯥꯝ ꯁꯥꯊꯤꯅ ꯐꯍꯜꯂꯒ ꯗꯥꯛ ꯃꯆꯥ ꯃꯆꯥꯗꯨꯁꯨ ꯀꯣꯛꯍꯜꯂꯦ꯫ ꯑꯗꯣ ꯑꯩ ꯈꯤꯇꯪ ꯄꯣꯔꯁꯟ ꯈꯤꯇꯪ ꯂꯧꯔꯒ ꯇꯩꯖꯔꯦ꯫ ꯀꯩꯒꯤꯅꯣ ꯍꯥꯏꯕꯗꯗꯤ ꯑꯩꯒꯤ ꯃꯥꯏꯁꯤꯗ ꯗꯥꯛꯇꯣ ꯑꯝꯇ ꯂꯩꯇ꯭ꯔꯦꯕꯀꯣ, ꯑꯗꯨꯅ ꯈꯤꯇꯪꯇ ꯂꯧꯔꯦ꯫ And one of my favourite ꯑꯣꯏꯕ ꯀ꯭ꯌꯣꯔ ꯁ꯭ꯀꯤꯟꯒꯤ ꯃꯤꯅꯔꯦꯜ ꯗꯦ ꯁꯟꯁꯀ꯭ꯔꯤꯟꯁꯦꯀꯣ, ꯑꯩꯈꯣꯏꯒꯤ SPF 30ꯗ ꯂꯥꯛꯀꯅꯤꯀꯣ, PA+++ ꯂꯥꯛꯀꯅꯤ꯫ ꯑꯗꯒꯤ ꯕ꯭ꯔꯣꯗ ꯁ꯭ꯄꯦꯛꯇ꯭ꯔꯝ ꯄ꯭ꯔꯣꯇꯦꯛꯁꯟ ꯑꯣꯏꯒꯅꯤ꯫ ꯁꯤꯒꯤ ꯁꯟꯁꯀ꯭ꯔꯤꯟꯁꯦ ꯌꯥꯝ ꯁꯥꯊꯤꯅ ꯅꯨꯡꯉꯥꯏꯕꯅꯤ ꯁꯤꯖꯤꯟꯅꯕꯗ꯫ ꯂꯥꯏꯠ ꯋꯦꯠ ꯑꯣꯏꯔꯒꯀꯣ, 12 ꯑꯋꯥꯔ ꯂꯣꯡ ꯂꯥꯁꯇꯤꯡ ꯑꯗꯨꯝ ꯄꯤꯕꯅꯦꯕꯀꯣ꯫ ꯑꯃꯨꯔꯛ ꯇꯩꯈ꯭ꯔꯒꯗꯤ ꯑꯅꯤꯔꯛꯀ ꯁꯨꯕꯩ ꯃꯊꯧ ꯇꯥꯗꯦ꯫ ꯍꯣꯏ, ꯃꯥꯏ ꯇꯥꯔꯨꯔꯒꯗꯤ ꯈꯪꯗ꯭ꯔꯦꯀꯣ, ꯑꯗꯨꯝ ꯇꯩꯕꯤꯔꯒꯁꯨ ꯀꯩꯁꯨꯝ ꯀꯥꯏꯗꯦꯀꯣ꯫ ꯑꯗꯣ ꯁꯤꯒꯤ ꯁꯟꯁꯀ꯭ꯔꯤꯟꯁꯦ ꯂꯥꯏꯠ ꯋꯦꯠ ꯑꯣꯏꯔꯒ, ꯑꯗꯒꯤ ꯈꯪꯗꯦ, ꯑꯗꯨꯝ ꯐꯥꯎꯟꯗꯦꯁꯟꯒ ꯊꯥꯗ꯭ꯔꯁꯨ ꯁꯨꯝ ꯌꯥꯕꯅꯦꯕꯀꯣ, ꯆꯠꯊꯣꯛ ꯈꯣꯠꯇꯣꯛꯄꯗꯀꯣ꯫ ꯑꯣꯀꯦ, ꯁꯣ ꯉꯁꯥꯏꯒꯤ DM ꯃꯌꯥꯝꯒꯤ ꯀꯣꯏꯁꯟꯗꯣ ꯀꯩ ꯀꯩꯅꯣ ꯍꯥꯏꯕꯗ, ꯀ꯭ꯌꯣꯔ ꯁ꯭ꯀꯤꯟꯁꯦ ꯁꯤꯖꯤꯟꯅꯕ ꯅꯨꯡꯉꯥꯏꯕ꯭ꯔꯥꯀꯣ? ꯑꯩꯒꯤ ꯑꯣꯏꯅꯗꯤ One of my best skin care ꯑꯣꯏꯔꯦꯀꯣ ꯀ꯭ꯌꯣꯔ ꯁ꯭ꯀꯤꯟꯁꯦꯀꯣ꯫ ꯃꯣꯏꯒꯤ ꯄ꯭ꯔꯣꯗꯛꯁꯤꯡꯁꯦ ꯂꯣꯏ ꯗꯔꯃꯥꯇꯣꯂꯣꯖꯤꯀꯦꯜ ꯇꯦꯁꯇꯦꯠ ꯉꯥꯛꯇꯅꯤ꯫ ꯀꯃꯥꯏꯅ ꯌꯨꯁ ꯇꯧꯅꯤ ꯍꯥꯏꯕꯗꯨꯁꯨ ꯏꯔꯥꯏ ꯂꯥꯏꯀꯣ꯫ ꯑꯩꯈꯣꯏꯒꯤ ꯁ꯭ꯀꯤꯟꯁꯦ ꯑꯦꯅꯥꯂꯥꯏꯁ ꯇꯧꯕꯤꯔꯅꯤ ꯃꯣꯏꯒꯤ ꯑꯦꯞꯁꯇꯨꯗ ꯑꯗꯨꯝ ꯆꯪꯉꯒꯀꯣ꯫ ꯃꯌꯥꯝꯅ ꯁꯨꯝ ꯐꯣꯝ ꯃꯦꯟꯕ ꯃꯇꯝꯗ ꯃꯌꯥꯝꯒꯤ ꯄ꯭ꯔꯣꯕ꯭ꯂꯦꯝꯁꯤꯡꯗꯣ ꯁꯨꯝ ꯍꯥꯏꯕꯤꯌꯣꯕꯀꯣ꯫ ꯃꯣꯏꯒꯤ ꯗꯔꯃꯥꯇꯣꯂꯣꯖꯤꯁꯅ ꯑꯗꯨꯝ ꯍꯥꯏꯕꯤꯔꯅꯤ, ꯑꯗꯨꯒ ꯃꯌꯥꯝꯒꯤ ꯑꯣꯏꯅ ꯀꯤꯠ ꯑꯃ ꯁꯥꯖꯔꯛꯑꯅꯤ꯫ ꯑꯗꯣ ꯑꯩꯒ ꯃꯥꯟꯅꯗꯣꯏ ꯍꯥꯏꯅ ꯂꯩꯇꯦꯕꯀꯣ, ꯃꯌꯥꯝꯒꯤꯁꯨ ꯁꯨꯝ ꯇꯣꯉꯥꯟꯕ ꯑꯃ ꯄꯤꯔꯛꯀꯅꯦꯕꯀꯣ꯫ ꯑꯗꯨꯒ ꯀꯦꯁ ꯑꯣꯟ ꯗꯦꯂꯤꯚꯔꯤꯁꯨ ꯑꯗꯨꯝ ꯌꯥꯒꯅꯤ, ꯐ꯭ꯔꯤ ꯑꯣꯐ ꯀꯣꯁꯇ ꯀꯦꯁ ꯑꯣꯟ ꯗꯦꯂꯤꯚꯔꯤ ꯂꯥꯛꯀꯅꯤ꯫ ꯑꯗꯒꯤ 4 ꯇꯨ 5 ꯗꯦꯖꯀꯤ ꯃꯅꯨꯡꯗ ꯁꯨꯝ ꯗꯦꯂꯤꯚꯔꯤ ꯑꯣꯏꯔꯛꯀꯅꯦꯕꯀꯣ꯫ ꯑꯗꯨꯒ ꯃꯌꯥꯝꯅ ꯇꯣꯉꯥꯟ ꯇꯣꯉꯥꯟꯅ ꯄ꯭ꯔꯣꯗꯛꯁꯦ ꯂꯩꯅꯤꯡꯉꯒꯁꯨ ꯁꯨꯝ ꯂꯩꯕ ꯌꯥꯒꯅꯦꯕꯀꯣ꯫ ꯁꯤꯁꯦ ꯁꯤꯖꯤꯟꯅꯅꯤꯡꯉꯦ, ꯁꯤꯖꯤꯟꯅꯅꯤꯡꯉꯦ ꯀꯥꯏꯅ ꯁꯟꯁꯀ꯭ꯔꯤꯟꯇ ꯂꯩꯅꯤꯡꯉꯒꯁꯨ ꯁꯟꯁꯀ꯭ꯔꯤꯟ ꯑꯣꯏꯅ ꯂꯩꯕ ꯌꯥꯒꯅꯤ꯫ ꯑꯗꯨꯒ ꯃꯌꯥꯝ ꯀꯣ, ꯃꯌꯥꯝꯅ ꯑꯗꯨꯒ ꯀꯣ, ꯀꯨꯄꯟ ꯀꯣꯗꯁꯦ ꯀꯃꯥꯏꯅ ꯁꯤꯖꯤꯟꯅꯗꯣꯏꯅꯤ ꯍꯥꯏꯕꯗꯣ ꯍꯪꯕꯤꯔꯛꯑꯦꯕ ꯁꯤꯁꯨ ꯀꯣ꯫ ꯑꯗꯣ ꯁꯤꯒ ꯊꯣꯛꯍꯜꯂꯤꯕ ꯀꯨꯄꯟ ꯀꯣꯗꯁꯦ ꯃꯌꯥꯝꯅ ꯑꯩ ꯗꯦꯁꯀ꯭ꯔꯤꯞꯁꯟꯗ ꯂꯤꯡꯛ ꯍꯥꯞꯄꯝꯃꯤꯁꯦ ꯁꯤꯗꯒꯤ ꯗꯥꯎꯟꯂꯣꯗ ꯇꯧꯁꯟꯕꯤꯔꯣ꯫ ꯑꯗꯨꯒ ꯑꯣꯔꯗꯔ ꯇꯧꯕ ꯃꯇꯝꯗ ꯑꯩꯒꯤ ꯀꯨꯄꯟ ꯀꯣꯗꯁꯦ ꯁꯤꯖꯤꯟꯅꯔꯒꯗꯤ 100 ꯔꯨꯄꯤꯁ ꯁꯨꯡꯁꯣꯏ ꯁꯣꯏꯗꯅ ꯑꯣꯐ ꯂꯩꯒꯅꯤ꯫ ꯑꯗꯨꯅ ꯃꯌꯥꯝ ꯀ꯭ꯌꯣꯔ ꯁ꯭ꯀꯤꯟꯁꯦ ꯗꯥꯎꯟꯂꯣꯗ ꯇꯧꯁꯟꯕꯤꯔꯣ꯫ ꯃꯌꯥꯝꯅ ꯁꯨꯝ ꯇ꯭ꯔꯥꯏ ꯇꯧꯔꯒ ꯌꯦꯡꯕꯤꯌꯣꯕꯀꯣ, ꯌꯥꯝ ꯁꯥꯊꯤꯅ ꯐꯕꯅꯤ꯫ ꯑꯩꯒꯤ ꯑꯣꯏꯅꯗꯤ ꯌꯥꯝ ꯁꯥꯊꯤꯅ ꯆꯦꯟꯖꯦꯁ ꯂꯥꯛꯑꯦ꯫ ꯑꯦꯁ ꯌꯨ ꯀꯦꯟ ꯁꯤ, ꯑꯩ ꯍꯥꯟꯅ ꯀꯌꯥꯝ ꯌꯥꯝꯅ ꯁ꯭ꯀꯤꯟ ꯇꯣꯟꯁꯦ ꯌꯥꯝꯅ ꯏꯝꯄ꯭ꯔꯨꯞ ꯑꯣꯏꯔꯦ ꯍꯥꯏꯕꯗꯣꯀꯣ, ꯍꯥꯟꯅꯗꯒꯤꯀꯣ꯫ ꯁꯤꯗꯒꯤ ꯑꯗꯨꯝ ꯍꯧꯔꯒꯦ꯫ ꯅꯪ ꯁꯤ ꯆꯥꯗꯣꯏꯔꯥ? ꯁꯦ꯫ ꯉꯟꯕ ꯅꯪ ꯁꯦ, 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 ꯄꯥꯏꯔꯣ꯫ ꯀꯩꯅꯣ ꯇꯧꯔꯣ꯫ ꯆꯤꯌꯔꯁ ꯇꯧꯔꯣ, ꯇꯧꯅꯔꯣ ꯅꯣꯏꯕꯥꯅꯤ꯫ ꯆꯤꯌꯔꯁ꯫ ꯁꯦ, ꯑꯩꯒꯁꯨ, ꯁꯦ꯫ ꯆꯤꯌꯔꯁ꯫ ꯃꯈꯥ ꯊꯥꯗꯅꯨ, ꯗꯥꯗꯨ, ꯏꯁ, ꯇꯥꯕ ꯍꯧꯔꯦ꯫ ꯁꯣꯔꯤ꯫ ꯌꯥꯔꯦ, ꯌꯥꯔꯦ, ꯆꯤꯌꯔꯁ ꯌꯥꯔꯦ꯫ ꯍꯥꯎꯕ꯭ꯔꯥ? ꯍꯥꯎꯔꯦꯍꯦ꯫ ꯇꯦꯁꯇꯤ꯫ Very, very tasty. ꯅꯪ ꯑꯗꯨꯝ ꯀꯣꯠꯂꯧꯀꯣ꯫ ꯉꯟꯕ ꯆꯥꯔꯣ, ꯆꯥꯛ ꯆꯥꯎ꯫ ꯁꯨꯝ ꯌꯥꯝꯅ ꯆꯥꯊꯣꯛꯎꯀꯣ꯫ ꯆꯥꯛ ꯆꯥꯗ꯭ꯔꯗꯤ ꯍꯌꯦꯡꯗꯤ ꯃꯨꯛꯕꯥꯡ ꯌꯥꯎꯍꯜꯂꯣꯏ꯫ ꯋꯥ ꯉꯥꯡꯗ꯭ꯔꯗꯤ ꯃꯊꯪꯗꯤ ꯃꯨꯛꯕꯥꯡ ꯌꯥꯎꯍꯜꯂꯔꯣꯏ꯫ ꯋꯥ ꯈꯔ ꯉꯥꯡꯉꯣ꯫ ꯍꯥ? ꯉꯟꯕ, ꯏꯅꯥꯎꯅꯨꯄꯥꯁꯦ ꯈꯔ ꯑꯩꯅ ꯉꯁꯥꯏ ꯊꯝꯈꯤꯗꯧ ꯂꯩꯔꯤꯅꯤ, ꯃꯥ ꯌꯥꯝ ꯂꯦꯡꯉꯦꯕ꯫ ꯊꯨꯝ ꯈꯔ ꯆꯝꯃꯦ꯫ ꯍꯥꯎꯕ꯭ꯔꯅꯦ ꯉꯟꯕ? ꯁꯨꯃꯥꯏꯅ ꯌꯦꯟ ꯊꯣꯡꯕ ꯅꯪ ꯆꯥꯖꯔꯕꯣ? ꯆꯥꯖꯗ꯭ꯔꯤ꯫ ꯑꯇꯩꯗꯤ? ꯅꯪ ꯂꯥꯏꯔꯤꯛꯀꯗꯤ ꯀꯥꯏ ꯌꯧꯔꯒꯦ? ꯂꯥꯏꯔꯤꯛꯀꯗꯤ ꯀꯥꯏ ꯌꯧꯔꯒꯦ? ꯍꯥ? ꯂꯥꯏꯔꯤꯛ ꯀꯥꯏ, ꯀ꯭ꯂꯥꯁ ꯀꯌꯥꯅꯣ? 2꯫ ꯍꯥ? ꯀ꯭ꯂꯥꯁ 2꯫ ꯀ꯭ꯂꯥꯁ 2? ꯉꯥꯟꯕꯁꯦ ꯑꯩꯈꯣꯏꯒꯤ ꯀꯖꯤꯟꯅꯦ꯫ ꯀꯖꯤꯟ ꯍꯥꯏꯗꯤ ꯄꯄꯥ ꯍꯣꯏ ꯀꯖꯤꯟꯒꯤ ꯃꯆꯥ꯫ ꯌꯨꯝ ꯈꯛꯇꯪ ꯂꯥꯞꯅꯔꯕ ꯃꯣꯏꯒꯅ ꯑꯃꯨꯛꯀꯣ꯫ ꯗꯥꯗꯨ ꯍꯣꯏꯒꯗꯤ ꯑꯗꯨꯝ ꯅꯛꯅꯔꯦꯗꯅ, ꯏꯅꯛ ꯅꯛꯑꯒ ꯂꯩꯕꯅꯤꯅ꯫ ꯗꯥꯗꯨ, ꯅꯪ ꯆꯥꯒꯗꯕꯗꯣ ꯑꯗꯨꯝ ꯑꯃ ꯂꯧꯈ꯭ꯔꯣ꯫ ꯑꯗꯨꯃꯥꯏꯅ꯫ ꯍꯥꯎꯕ꯭ꯔꯥ, ꯉꯥꯟꯕ? ꯋꯥꯗꯤ ꯉꯥꯡꯗꯦ꯫ ꯗꯥꯗꯨ, ꯅꯪꯁꯨ ꯋꯥ ꯉꯥꯡꯗ꯭ꯔꯗꯤ ꯃꯊꯪꯗꯤ ꯃꯨꯛꯕꯥꯡ ꯌꯥꯎꯍꯜꯂꯔꯣꯏ꯫ ꯁꯤꯜꯂꯅꯤ ꯑꯇꯣꯞꯄ꯫ ꯀꯩꯅꯣ ꯋꯥ ꯉꯥꯡꯉꯦ? ꯑꯩ ꯉꯥꯡꯕ ꯐꯖꯔꯦ, ꯑꯗꯨꯅ ꯅꯣꯛꯑꯒꯦ꯫ ꯅꯣꯛꯑꯒꯦ ꯍꯥꯏꯔꯣ? ꯉꯥꯟꯕ, ꯅꯪ ꯁ꯭ꯀꯨꯜꯒꯤ ꯂꯥꯏꯐ, ꯁ꯭ꯀꯨꯜꯁꯦ ꯅꯨꯡꯉꯥꯏꯕ꯭ꯔꯥ, ꯁ꯭ꯀꯨꯜ ꯇꯝꯕꯁꯦ? ꯍꯥ? ꯅꯨꯡꯉꯥꯏ꯫ ꯅꯨꯡꯉꯥꯏ꯫ ꯑꯩꯗꯤ ꯀꯣꯂꯦꯖ ꯅꯨꯄꯤ ꯀꯌꯥ ꯌꯥꯎꯏ, ꯅꯨꯄꯥ ꯀꯌꯥ ꯌꯥꯎꯏ ꯅꯣꯏ ꯁ꯭ꯀꯨꯜꯗꯨꯗ? ꯑꯗꯨꯗꯤ ꯑꯩ ꯈꯪꯖꯗꯦ꯫ ꯅꯠꯇꯦ, ꯅꯣꯏ ꯀ꯭ꯂꯥꯁꯇ ꯍꯥꯏꯕ, ꯅꯨꯄꯤ ꯀꯌꯥ ꯌꯥꯎꯒꯦꯕ? ꯑꯩ ꯈꯪꯗꯦꯗ꯫ ꯅꯣꯏ ꯀ꯭ꯂꯥꯁꯇ ꯃꯤ ꯀꯌꯥꯅꯣ? 16꯫ 16ꯗ ꯅꯨꯄꯤ ꯀꯌꯥꯅꯣ? ꯇꯔꯨꯛ꯫ ꯇꯔꯨꯛ꯫ ꯅꯣꯏ ꯅꯨꯄꯥ ꯀꯌꯥ ꯑꯣꯏꯔꯦ? ꯃꯔꯤ꯫ ꯀꯃꯥꯏꯅ? ꯃꯥ, ꯃꯦꯠꯁꯁꯨ ꯍꯩꯇꯦꯅꯦ ꯑꯉꯥꯡꯁꯦ꯫ ꯅꯨꯄꯥ ꯀꯌꯥ ꯌꯥꯎꯏ ꯍꯥꯏꯕ? ꯅꯨꯄꯥ ꯀꯌꯥ? ꯅꯨꯄꯥ ꯃꯔꯤ꯫ ꯅꯨꯄꯥ ꯃꯔꯤ꯫ ꯅꯨꯄꯤ ꯀꯌꯥ? ꯅꯨꯄꯤꯅ ꯀꯌꯥ? ꯑꯉꯥꯡ ꯀꯟꯐ꯭ꯌꯨꯁ ꯆꯥꯔꯦ꯫ ꯃꯔꯤ꯫ 14꯫ 14? ꯅꯨꯄꯤꯅ ꯌꯥꯝꯕ꯭ꯔꯣ ꯅꯣꯏ ꯀ꯭ꯂꯥꯁꯇꯣ? ꯑꯣ꯫ ꯈ꯭ꯋꯥꯏ ꯅꯨꯄꯤ ꯃꯁꯛ ꯐꯖꯕꯅ ꯀꯅꯥ ꯑꯗꯨꯏꯗꯤ? ꯍꯥ? ꯑꯜꯄꯤꯅꯥ꯫ ꯍꯥ? ꯑꯜꯄꯤꯅꯥ꯫ ꯑꯜꯄꯤꯅꯥ? ꯑꯜꯄꯤꯅꯥ ꯍꯥꯏꯕ꯫ ꯑꯜꯄꯤꯅꯥꯅ ꯏꯐ ꯐꯖꯕ꯭ꯔꯣ? ꯑꯣ, ꯅꯪꯒꯤ ꯃꯤꯠꯇ? ꯍꯥ? ꯑꯉꯥꯡꯁꯦ ꯏꯔꯥꯡ ꯑꯃꯅꯤ꯫ ꯏꯁ, ꯏꯁ, ꯉꯥꯟꯕ꯫ ꯑꯜꯄꯤꯅꯥꯅ ꯏꯐ ꯐꯖꯩ꯫ ꯑꯠꯆꯥ꯫ ꯂꯥꯏꯔꯤꯛ ꯍꯩꯕꯗꯤ ꯈ꯭ꯋꯥꯏꯗꯒꯤ ꯀꯅꯥꯅ? ꯔꯣꯜ ꯅꯝꯕꯔ 1ꯅ ꯀꯅꯥ? ꯑꯜꯄꯤꯅꯥ꯫ ꯑꯜꯄꯤꯅꯥꯅ? ꯑꯣ, ꯂꯥꯏꯔꯤꯛ ꯍꯩꯕꯅꯤꯅꯦ ꯅꯪꯅ꯫ ꯐꯩꯌꯦ ꯍꯥꯏꯁꯦ꯫ ꯒꯨꯗ꯫ Good, good. ꯑꯉꯥꯡꯁꯦ ꯉꯁꯤꯗꯤ ꯈꯔ ꯀꯣꯏꯁꯟ ꯈꯔ ꯍꯪꯒꯅꯤ ꯑꯩꯅ꯫ ꯉꯥꯏꯈꯣ, ꯀ꯭ꯂꯥꯁ 2 ꯀꯥꯔꯦꯕꯀꯣ꯫ ꯅꯝꯕꯔꯁꯦ ꯀꯅꯥ ꯀꯅꯥꯒꯤ ꯌꯥꯎꯏ ꯍꯥꯏꯕ? ꯉꯥꯟꯊꯕꯒ ꯂꯥꯏꯀꯨꯟꯕꯒ ꯁꯆꯤꯟꯗ꯭ꯔꯣꯒ꯫ ꯑꯗꯣ ꯀꯩ ꯍꯥꯏꯒꯦ? ꯅꯨꯄꯤꯒꯤꯗꯤ? ꯑꯔꯖꯨꯅꯥꯒ ꯁꯔꯤꯇꯥꯒ꯫ ꯍꯔꯦ, ꯍꯔꯦ꯫ My goodness! My goodness! ꯉꯥꯟꯕ ꯋꯥꯔꯤ ꯂꯩꯔꯦꯀꯣ꯫ ꯑꯜꯄꯤꯅꯥꯁꯦ ꯋꯥꯔꯤ ꯂꯩꯔꯦ꯫ ꯑꯜꯄꯤꯅꯥꯁꯦ ꯀꯥꯏꯒꯤꯅꯣ? ꯁꯤꯞꯇꯂꯥ꯫ ꯁꯤꯞꯇꯂꯥꯒꯤ꯫ ꯑꯣꯍꯣ꯫ ꯂꯩꯁꯅꯥꯗꯣ ꯅꯣꯏ ꯀ꯭ꯂꯥꯁꯔꯣ? ꯂꯩꯁꯅꯥꯗꯣ꯫ ꯀ꯭ꯂꯥꯁ KG 1꯫ ꯍꯌꯦꯡ ꯆꯥꯎꯔ ꯀꯩ ꯑꯣꯏꯒꯦꯗꯤ ꯈꯜꯂꯤ ꯅꯪ? ꯑꯥꯔꯃꯤ꯫ ꯑꯥꯔꯃꯤ? ꯁꯨꯝ ꯄꯨꯂꯤꯁꯅꯤ ꯍꯥꯏꯗꯥꯏꯅꯦ? ꯃꯥꯏꯟ ꯆꯦꯟꯖ ꯇꯧꯈ꯭ꯔꯦ ꯃꯥ꯫ ꯑꯔꯄꯤꯅꯥꯗꯒꯤ ꯁꯔꯤꯇꯥ ꯑꯣꯜꯂꯛꯈꯤꯗꯣꯔꯦꯕ, ꯑꯗꯨꯅꯅꯦꯕ꯫ ꯀꯩꯅꯣꯝ ꯇꯧꯔꯦ꯫ What happened? ꯄꯜꯂꯤꯕ꯫ ꯑꯦꯅꯤꯋꯦ, ꯑꯗꯣ ꯂꯥꯏꯔꯤꯛ, ꯅꯪꯅ ꯔꯣꯜ ꯅꯝꯕꯔ ꯀꯌꯥ? 4꯫ 4꯫ ꯑꯣ, ꯅꯪ ꯅꯍꯥꯟꯗꯤ 6ꯇ ꯂꯩꯔꯝꯕꯅꯤ, ꯀꯥꯈꯠꯂꯛꯏꯅꯤꯀꯣ? ꯑꯔꯄꯤꯅꯥꯗꯒꯤ ꯅꯪꯅ ꯍꯦꯟꯕ ꯄꯥꯝꯕ꯭ꯔꯥ, ꯅꯠꯇ꯭ꯔꯒ ꯑꯔꯄꯤꯅꯥꯅ ꯑꯗꯨꯝ ꯍꯦꯜꯍꯟꯗꯣꯏꯔꯥ? ꯑꯩꯅ꯫ ꯅꯪꯅ ꯍꯦꯟꯗꯣꯏꯕ? ꯃꯊꯪ ꯆꯍꯤꯗ? ꯒꯨꯗ꯫ ꯑꯗꯨꯑꯣꯏꯗꯤ ꯅꯪ ꯁꯔꯤꯇꯥ ꯑꯣꯏꯅ ꯂꯧꯗꯧ ꯃꯥꯜꯂꯦ, ꯑꯔꯄꯤꯅꯥꯗꯒꯤ꯫ ꯁꯔꯤꯇꯥꯁꯤꯅ ꯔꯣꯜ ꯅꯝꯕꯔ ꯀꯌꯥ? ꯔꯣꯜ ꯅꯝꯕꯔ ꯀꯌꯥ? 6꯫ 6꯫ ꯑꯣ, ꯃꯥꯅ ꯀꯥꯏꯒꯤ? ꯈꯪꯗꯦ꯫ ꯈꯪꯗꯦ? ꯑꯣ꯫ ꯑꯗꯣ ꯉꯥꯟꯕ, ꯅꯪ ꯍꯧꯖꯤꯛꯁꯦ ꯅꯨꯄꯤꯒꯗꯤ ꯀꯣꯏꯔꯕꯣ? ꯍꯧꯖꯤꯛꯇꯤ ꯀꯣꯏꯗ꯭ꯔꯤ, ꯑꯗꯣ ꯈꯔ ꯈꯔ ꯀꯣꯏꯅꯤꯡꯕꯗꯤ ꯐꯥꯎꯔꯦ꯫ ꯀꯔꯤ? ꯈꯇꯝ꯫ ꯀꯔꯤ ꯍꯥꯏꯕ? ꯍꯥ? ꯅꯪ, ꯉꯥꯏꯈꯣ, ꯉꯥꯏꯈꯣ, ꯅꯪ ꯅꯣꯏ ꯃꯥ ꯇꯥꯛꯇ ꯌꯥꯔꯣꯏ ꯅꯪ, ꯑꯩꯅ ꯉꯥꯏꯈꯣ ꯅꯪ꯫ ꯁꯣꯕꯤꯇꯥ ꯇꯥꯛꯊꯣꯛꯎꯔꯣ ꯅꯪ ꯍꯧꯖꯤꯛ꯫ ꯑꯗꯣ ꯅꯪꯅ ꯄꯨꯖꯥꯒꯤ ꯄꯩꯁꯥ ꯅꯤꯔꯨꯏꯁꯦ ꯀꯃꯥꯏꯅ ꯅꯤꯔꯨꯏꯅꯣ? ꯑꯝꯇ ꯉꯥꯏꯈꯣ, ꯅꯨꯄꯤ ꯀꯣꯏꯕꯩ ꯋꯥꯔꯤ ꯇꯣꯛꯈ꯭ꯔꯣ꯫ ꯀꯃꯥꯏꯅ ꯅꯤꯔꯨꯏꯅꯣꯕ? ꯀꯃꯥꯏꯅ ꯅꯤꯔꯨꯏꯅꯣꯕ ꯄꯨꯖꯥ ꯄꯩꯁꯥꯁꯦ? ꯍꯥꯏꯔꯣ꯫ ꯀꯃꯥꯏꯅ, ꯀꯩꯅꯣ, ꯀꯅꯥꯝ ꯀꯔꯤꯝ ꯍꯥꯏꯔꯣꯏ, ꯍꯥꯏꯔꯣ꯫ ꯍꯥꯏꯔꯣ꯫ ꯖꯣꯏꯄꯨꯔꯗ ꯐꯣꯟ ꯇꯧꯔꯨꯏꯔꯕ? ꯅꯠꯇꯦ꯫ ꯀꯃꯥꯏꯅ? ꯆꯠꯄꯗ ꯍꯜꯂꯛꯄꯗ ꯐꯪꯉꯦ꯫ ꯍꯜꯂꯛꯄꯗꯅꯦ ꯃꯤ ꯄꯨꯝꯅꯃꯛ ꯂꯩꯕꯗꯨꯗ, "ꯄꯨꯄꯨ, ꯑꯩ ꯆꯠꯇꯣꯔꯦ, ꯄꯥꯝꯖꯥꯏ, ꯑꯩ ꯆꯠꯇꯣꯔꯦ" ꯍꯥꯏꯕ꯫ ꯑꯩ ꯆꯠꯇꯣꯔꯦ, ꯄꯩꯁꯥ ꯍꯥꯞꯄꯣꯏ꯫ ꯄꯨꯖꯥꯒꯤ ꯄꯩꯁꯥ ꯍꯥꯏꯅ ꯍꯥꯞꯄꯣꯏ꯫ ꯈꯔ ꯆꯤꯡꯈꯠꯂꯣ, ꯁꯣꯝꯗ ꯂꯥꯎ, ꯅꯪ ꯎꯗꯔꯦ꯫ ꯀꯃꯥꯏꯅ ꯍꯥꯏꯔꯨꯏ? ꯅꯪ ꯄꯨꯖꯥꯒꯤ ꯄꯩꯁꯥ ꯅꯤꯔꯨꯏꯔꯕ? ꯅꯠꯇꯦ꯫ ꯀꯃꯥꯏꯅ? ꯍꯥꯏꯔꯣ꯫ ꯆꯠꯂꯦ ꯍꯥꯏꯕꯗ ꯄꯤꯔꯛꯏꯕ꯫ ꯆꯠꯂꯦ ꯍꯥꯏꯕꯗ? ꯑꯗꯨ ꯅꯪ ꯖꯣꯏꯄꯨꯔꯗ ꯑꯗꯨꯝ ꯆꯠ ꯂꯩꯅꯤꯡꯕ꯭ꯔꯥ? ꯍꯥ? ꯖꯣꯏꯄꯨꯔꯗ ꯑꯗꯨꯝ ꯆꯠ ꯂꯩꯅꯤꯡꯕ꯭ꯔꯥ? ꯂꯣꯏꯔꯦ, ꯉꯥꯏꯕ ꯂꯣꯏꯔꯦ ꯉꯁꯤ꯫ ꯄꯥꯗꯤ ꯄꯥ, ꯏꯅꯥꯎꯅꯨꯄꯥꯅꯤ, ꯅꯨꯡꯗꯤ ꯅꯨꯡꯁꯤꯕ ꯏꯅꯥꯎꯅꯨꯄꯥꯅꯤ꯫ ꯍꯣꯏ, ꯆꯤꯛꯂꯣꯏ, ꯑꯗꯨꯃꯥꯏꯅ ꯊꯝꯒꯅꯨ꯫ ꯑꯩ ꯉꯝꯗ꯭ꯔꯦ ꯆꯥꯕ꯫ ꯑꯩꯁꯨ꯫ ꯆꯥꯎ ꯍꯣꯏ꯫ ꯉꯥꯟꯕ ꯂꯣꯏ ꯆꯥꯊꯣꯛꯎꯀꯣ꯫ ꯉꯁꯤꯒꯤ ꯌꯦꯟꯁꯦ ꯅꯪꯒꯤ ꯃꯃꯤꯡꯗꯅꯤ ꯊꯣꯡꯉꯤꯁꯦ, ꯉꯥꯟꯕ ꯌꯦꯟ ꯍꯥꯏꯅ ꯊꯣꯡꯈ꯭ꯔꯕꯅꯦ ꯑꯩꯅ꯫ ꯍꯣꯏ꯫ ꯅꯪ ꯅꯨꯄꯤꯗ ꯈꯔ ꯈꯔꯗꯤ ꯀꯣꯏꯅꯤꯡꯉꯦ꯫ ꯑꯣ ꯍꯣ꯫ ꯑꯗꯣ ꯑꯔꯄꯤꯇꯥꯅ ꯅꯪ ꯚꯤꯗꯤꯑꯣ, ꯑꯔꯄꯤꯇꯥ ꯍꯥꯏꯔ? ꯑꯔꯄꯤꯇꯥ ꯍꯥꯏꯔ? ꯀꯩꯅꯣ ꯍꯥꯏꯔ? ꯑꯔꯕꯤꯅꯥ꯫ ꯑꯔꯕꯤꯅꯥ꯫ ꯅꯪ ꯚꯤꯗꯤꯑꯣꯁꯤ ꯌꯦꯡꯉꯗꯤ ꯀꯃꯥꯏꯅ ꯇꯧꯕ? ꯈꯪꯗꯦ꯫ ꯑꯗꯣ ꯑꯃ ꯆꯥꯎ, ꯆꯤꯀꯟ ꯋꯤꯡꯁ ꯈꯤꯇꯪ ꯆꯥꯒꯦ꯫ ꯑꯃ ꯂꯩꯔꯤꯗꯅ ꯁꯤꯗ꯫ ꯐꯔꯦ, ꯐꯔꯦ꯫ ꯅꯪ ꯀꯩꯅꯣ ꯇꯧꯗ꯭ꯔꯦ, ꯑꯩꯉꯣꯟꯗ ꯑꯃꯨꯛ ꯄꯤꯔꯣ꯫ ꯆꯤꯛꯀꯦ, ꯆꯦꯆꯧꯁꯨ꯫ ꯉꯁꯤꯁꯦ ꯅꯪ ꯑꯩꯈꯣꯏꯗ ꯇꯨꯝꯗꯣꯏꯅꯦꯕ, ꯅꯠꯇ꯭ꯔꯥ? ꯗꯥꯗꯨꯒꯤ ꯑꯃꯨꯛ ꯀꯣꯏꯁꯟ ꯂꯥꯛꯑꯒꯦ꯫ ꯅꯪ ꯆꯦꯇꯣꯟ ꯗꯥꯗꯨꯗ ꯀꯩ ꯀꯣꯏꯁꯟ ꯍꯪꯅꯤꯡꯉꯤ ꯍꯥꯏꯔꯣ꯫ ꯍꯪꯗꯦ꯫ ꯑꯩ ꯍꯪꯕꯤꯔꯛꯑꯅꯨ꯫ ꯑꯃ ꯍꯦꯛꯇ ꯍꯪꯉꯣ ꯆꯦꯇꯣꯟ ꯗꯥꯗꯨꯗ꯫ ꯑꯃ ꯍꯦꯛꯇ ꯅꯪ ꯑꯄꯥꯝꯕ꯫ ꯑꯩ ꯈꯪꯗꯦ, ꯅꯪ ꯑꯣꯏ ꯍꯪꯖꯜꯂꯣ꯫ ꯑꯩ ꯑꯣꯏꯅ ꯍꯪꯖꯜꯂꯣ ꯍꯥꯏꯕ? ꯅꯆꯥ ꯅꯨꯄꯥꯒꯤ ꯅꯠꯇꯦꯀꯣ꯫ ꯅꯪꯅꯅꯦ ꯉꯥꯟꯕꯁꯦ꯫ ꯃꯥꯁꯦ ꯍꯧꯖꯤꯛꯇ ꯅꯨꯄꯤ ꯊꯤꯔꯦꯗꯤ ꯅꯪ ꯀꯃꯥꯏꯅ ꯇꯧꯅꯤ? ꯑꯩ ꯃꯥ ꯅꯨꯄꯤ ꯈꯔ ꯈꯔ ꯀꯣꯏꯅꯤꯡꯉꯦ ꯍꯥꯏꯗꯅ꯫ ꯃꯄꯥꯅ ꯐꯨꯒꯗ꯭ꯔꯥ? ꯑꯩ ꯀꯣꯃꯥ ꯆꯪꯒꯅꯤ꯫ ꯑꯩ ꯀꯣꯃꯥ꯫ ꯐꯖꯅ ꯆꯥꯎ꯫ ꯑꯩ ꯇꯦꯟꯁꯟ ꯀꯥꯔ ꯁꯣꯛꯑꯦ ꯀꯩꯅꯣ꯫ ꯐꯨꯗꯣꯏꯁꯦ ꯃꯌꯥꯝ ꯆꯪꯅ ꯃꯥ꯫ ꯐꯥꯔꯁ ꯁ꯭ꯇꯦꯞ, ꯃꯥꯅ ꯑꯩꯉꯣꯟꯗ ꯑꯗꯨ ꯀꯅꯥꯅꯣꯝꯅ ꯑꯗꯨ ꯄꯥꯎꯗꯣ ꯇꯝꯃꯕ ꯑꯩ ꯊꯥꯖꯔꯣꯏ꯫ ꯁꯦꯀꯦꯟꯗ ꯑꯩ ꯁꯣꯛ ꯆꯨꯒꯅꯤ꯫ ꯊꯥꯔꯠꯇ ꯍꯣꯁꯄꯤꯇꯥꯜꯗ ꯂꯩꯔꯝꯒꯅꯤ꯫ ꯅꯣꯏꯁꯤꯗꯤ ꯌꯦꯡꯉꯨꯅꯦ, ꯏꯔꯥꯡ ꯀꯥꯞꯄꯤꯅꯤ ꯉꯥꯟꯕꯁꯦ꯫ ꯌꯦꯡꯉꯨꯅꯦ꯫ ꯇꯧꯗꯣꯏꯔꯣ ꯅꯪ ꯑꯗꯨꯃꯥꯏꯅ? ꯇꯧꯗꯣꯏꯔꯣ? ꯍꯥ? ꯉꯥꯟꯕ, ꯉꯥꯟꯕ, ꯌꯥꯝ ꯀꯩꯅꯣꯝꯅꯤꯅꯦ ꯑꯉꯥꯡꯁꯦ꯫ ꯉꯥꯏꯈꯣ, ꯉꯥꯏꯈꯣ ꯅꯪ꯫ ꯑꯩ ꯃꯉꯥꯟꯕꯗ ꯀꯣꯏꯁꯟ ꯈꯔ ꯍꯪꯒꯦ꯫ ꯍꯪꯉꯣ꯫ ꯅꯣꯏ ꯁ꯭ꯀꯨꯜꯒꯤꯅꯦ, ꯉꯥꯟꯕ? ꯅꯣꯏ ꯁ꯭ꯀꯨꯜꯒꯤ, ꯅꯣꯏ ꯀ꯭ꯂꯥꯁꯇ ꯍꯥꯏꯕ ꯅꯠꯇꯦ, ꯅꯣꯏ ꯁ꯭ꯀꯨꯜꯒꯤꯅꯦ, ꯑꯄꯥꯝ ꯃꯁꯛ ꯐꯖꯕ ꯅꯨꯄꯤ ꯑꯃ ꯍꯥꯏꯔꯣ, ꯅꯣꯏ ꯁ꯭ꯀꯨꯜꯗꯨꯗ꯫ ꯈꯪꯗꯦ꯫ ꯃꯥ ꯍꯥꯏ ꯂꯣꯏꯈ꯭ꯔꯦ ꯀꯩꯅꯣꯝꯃ ꯀ꯭ꯂꯥꯁꯀꯤ ꯑꯜꯄꯤꯅꯥ ꯍꯥꯏꯅ꯫ ꯀ꯭ꯂꯥꯁꯀꯤ ꯍꯥꯏꯕ ꯅꯠꯇꯦ, ꯁ꯭ꯀꯨꯜꯒꯤ ꯍꯥꯏꯕꯅꯦ꯫ ꯁ꯭ꯀꯨꯜꯗꯗꯤ ꯀꯅꯥ ꯈꯪꯗꯣꯏꯅꯣ ꯉꯥꯏꯌꯣ꯫ ꯑꯗꯣ ꯅꯪꯒꯤ ꯐꯦꯚꯔꯦꯠ ꯃꯤꯁꯇꯤ ꯀꯅꯥꯅꯣ? ꯍꯥꯏꯔꯣ꯫ ꯅꯪ ꯐꯦꯚꯔꯦꯠ ꯃꯤꯁꯁꯦ ꯀꯅꯥꯅꯣ? ꯃꯤꯁ ꯔꯟꯖꯤꯇꯥ꯫ ꯍꯥ? ꯃꯤꯁ ꯔꯟꯖꯤꯇꯥ꯫ ꯆꯦ ꯔꯟꯖꯤꯇꯥꯁꯤꯔꯣ? ꯑꯣ꯫ ꯆꯦ ꯔꯟꯖꯤꯇꯥ ꯅꯪꯉꯣꯟꯗ ꯌꯥꯝ ꯂꯨ ꯇꯧꯕ꯭ꯔꯣ? ꯑꯣ ꯍꯣ꯫ ꯅꯣꯏ ꯀ꯭ꯂꯥꯁ ꯇꯤꯆꯔꯔꯣ ꯃꯥꯅ? ꯀ꯭ꯂꯥꯁ ꯇꯤꯆꯔꯔꯣ? ꯅꯠꯇꯦ꯫ ꯀꯔꯤ? ꯃꯤꯁ ꯁꯨꯖꯤꯇꯤ ꯀ꯭ꯂꯥꯁ ꯇꯤꯆꯔ꯫ ꯍꯥ? ꯃꯤꯁ ꯁꯨꯖꯤꯇꯤ ꯀ꯭ꯂꯥꯁ ꯇꯤꯆꯔ꯫ ꯃꯤꯁ ꯁꯨꯖꯤꯇꯤ? ꯈ꯭ꯋꯥꯏꯗꯒꯤ ꯐꯨꯕ ꯇꯤꯆꯔꯁꯤꯅ ꯀꯅꯥꯅꯣ? ꯑꯩꯈꯣꯏ ꯀ꯭ꯂꯥꯁꯇ? ꯅꯪꯉꯣꯟꯗ꯫ ꯀꯅꯥ? ꯅꯠꯇꯦ, ꯃꯤꯁ ꯅꯟꯗꯤꯇꯥꯅ ꯅꯪꯉꯣꯟꯗ ꯈ꯭ꯋꯥꯏꯗꯒꯤ ꯂꯨ ꯇꯧꯔꯦꯗꯅ꯫ ꯈ꯭ꯋꯥꯏꯗꯒꯤ ꯐꯨꯕ ꯇꯤꯆꯔꯁꯤꯅ ꯀꯅꯥꯅꯣꯕ? ꯂꯨ ꯇꯧꯗꯕ ꯅꯠꯇꯕ, ꯑꯩꯅ ꯍꯥꯏꯗꯤ ꯐꯨꯕꯗꯣ ꯅꯪꯉꯣꯟꯗꯒ ꯌꯥꯝꯅ꯫ ꯀꯩꯅꯣ? ꯄꯤꯔꯛꯑꯣ, ꯑꯩ ꯆꯥꯒꯦ꯫ ꯆꯥꯕꯗꯤ ꯍꯩꯇ꯭ꯔꯦ꯫ ꯒꯣ, ꯒꯣ, ꯒꯣ꯫ ꯆꯥꯛ ꯄꯨꯔ ꯂꯥꯎ꯫ ꯑꯩ ꯁꯣꯔꯕꯣꯠꯁꯦ ꯃꯈꯣꯡꯗ ꯆꯥꯔꯦꯀꯣ꯫ ꯍꯥꯏꯌꯣ꯫ ꯉꯁꯤ, ꯀꯩ ꯍꯥꯏꯔꯦ? ꯑꯩ ꯉꯁꯤ ꯃꯨꯗ ꯑꯣꯐꯅꯦ꯫ ꯀꯔꯤꯒꯤ? ꯁꯤꯔꯤꯌꯁ꯫ ꯅꯠꯇꯦꯕ, ꯍꯥꯏꯔꯣꯕ꯫ ꯈꯪꯗꯦ꯫ ꯅꯪ ꯃꯤꯁꯅ ꯑꯝꯇ ꯐꯨꯗ꯭ꯔꯣ? ꯐꯨꯗ꯭ꯔꯣ ꯑꯝꯇ? ꯐꯨꯕ ꯌꯥꯎꯋꯦ꯫ ꯀꯅꯥꯅꯣ? ꯑꯗꯨꯗꯤ ꯀꯅꯥꯅ ꯈ꯭ꯋꯥꯏꯗꯒꯤ ꯐꯨꯏ ꯅꯪꯉꯣꯟꯗ? ꯍꯥ? ꯈꯇꯪ ꯈꯇꯪꯗꯅꯦ ꯐꯨꯏꯗꯣ꯫ ꯑꯗꯨ ꯈꯇꯪ ꯈꯇꯪ ꯀꯅꯥꯅ ꯌꯥꯝ ꯐꯨꯒꯦꯕ? ꯏꯁꯤꯡ ꯍꯥ? ꯈꯇꯪ ꯈꯇꯪꯗꯣ ꯀꯅꯥꯅ ꯌꯥꯝ ꯐꯨꯒꯦꯕ? ꯍꯥꯏꯔꯣ꯫ ꯅꯪ ꯂꯥꯁ ꯆꯠꯄ꯭ꯔꯣ? ꯍꯥꯏꯔꯛꯀꯦ꯫ ꯅꯪ ꯍꯥꯏꯅꯤꯡꯗ꯭ꯔꯤꯁꯤꯅꯗꯤ ꯃꯔꯝꯗꯤ ꯂꯩꯔꯦ, ꯑꯩ ꯈꯪꯉꯦ꯫ ꯑꯩ ꯍꯌꯦꯡ ꯁ꯭ꯀꯨꯜ ꯆꯠꯇꯕ ꯌꯥꯔꯔꯣꯏ, ꯉꯥꯟꯕ ꯍꯣꯏ ꯁ꯭ꯀꯨꯜꯗ꯫ ꯅꯠꯇꯦ, ꯑꯩ ꯀ꯭ꯂꯥꯁ ꯆꯠꯄ꯭ꯔꯣ? ꯅꯠꯇ꯭ꯔ ꯗꯥꯗꯨ? ꯃꯥ ꯍꯥꯏꯅꯤꯡꯗ꯭ꯔꯤꯅ ꯁꯤꯗꯤ ꯃꯔꯝ ꯂꯩꯔꯦꯕ꯫ ꯃꯥ ꯍꯥꯏꯅꯤꯡꯗ꯭ꯔꯤꯁꯤꯅꯗꯤ ꯃꯥ ꯃꯔꯝ ꯑꯃꯗꯤ ꯂꯩꯔꯦ, ꯃꯣꯏ ꯁ꯭ꯀꯨꯜꯒꯤ ꯃꯔꯝꯗ꯫ ꯑꯩꯅ ꯊꯤꯒꯠꯇ ꯌꯥꯔꯔꯣꯏ꯫ ꯗꯤꯇꯦꯛꯇꯤꯚ꯫ ꯍꯥ? ꯗꯤꯇꯦꯛꯇꯤꯚ ꯑꯣꯜꯂꯒ ꯊꯤꯔꯨꯆꯣ꯫ ꯍꯥꯏꯌꯣ ꯉꯥꯟꯕ꯫ ꯀꯅꯥꯅꯣ ꯍꯥꯏꯅ? ꯅꯪꯉꯣꯟꯗ ꯍꯥꯏꯗꯤ ꯐꯨꯕꯗꯣ, ꯄꯅꯤꯁꯃꯦꯟ ꯌꯥꯝ ꯄꯤꯕꯗꯣ꯫ ꯈꯪꯗꯦ꯫ ꯂꯩꯇꯦ꯫ ꯆꯥꯛꯁꯤꯅ ꯀꯅꯥꯅ ꯆꯥꯗꯣꯏꯕ? ꯌꯦꯟꯗ ꯆꯥꯏ꯫ ꯆꯥꯛꯁꯦ ꯄꯞ ꯄꯞ ꯀꯣꯠꯂ ꯆꯥꯎ꯫ ꯆꯥꯛ ꯄꯞ ꯄꯞ ꯆꯥꯎ꯫ आज टॉमी होता तो सब खा लेता। ꯄꯞ ꯄꯞ ꯆꯥꯎ꯫ ꯆꯥꯔꯣ꯫ ꯃꯈꯥ ꯊꯥꯗꯕ ꯌꯦꯡꯉꯨꯅꯦ꯫ ꯑꯁꯤꯗꯅꯤ꯫ ꯀꯞꯈꯤꯗꯥꯏ꯫ ꯀꯞꯄꯣꯏꯍꯦ꯫ Just joking. ꯉꯥꯟꯕ, ꯑꯗꯣ ꯍꯌꯦꯡꯅꯦ ꯅꯪꯁꯦ ꯆꯥꯎꯔꯒꯅꯦ ꯅꯨꯄꯤ ꯊꯤꯔꯦ ꯈꯜꯂꯣꯕ꯫ ꯀꯣ? ꯀꯅꯥꯗ ꯌꯥꯝ ꯂꯨ ꯇꯧꯅꯤ? ꯃꯃꯥꯗ ꯂꯨ ꯇꯧꯒꯗ꯭ꯔꯥ? ꯄꯄꯥꯗ ꯂꯨ ꯇꯧꯒꯗ꯭ꯔꯥ? ꯅꯪ ꯅꯨꯄꯤꯗꯨꯗ ꯂꯨ ꯇꯧꯒꯗ꯭ꯔꯥ? ꯅꯨꯄꯤ ꯃꯤꯆꯪ ꯆꯪꯗꯣꯏꯔꯣ? ꯅꯨꯄꯤꯗ꯫ ꯅꯨꯄꯤꯗ? ꯍꯔꯦ ꯀ꯭ꯔꯤꯁꯅ꯫ ꯂꯣꯏꯔꯦ꯫ ꯑꯩꯈꯣꯏꯅ ꯊꯥꯛꯏꯒꯁꯤꯗꯤ ꯂꯣꯏꯔꯦ꯫ ꯍꯣꯏ, ꯑꯩꯈꯣꯏꯅ ꯅꯤꯉꯣꯜ ꯆꯥꯛꯀꯧꯕ ꯆꯠꯂꯨꯕꯗ ꯈꯨꯝꯕꯥꯡ ꯀꯥ ꯑꯗꯨꯅꯦ꯫ ꯇꯥꯔꯛꯄ꯫ ꯍꯣꯞꯇ ꯕꯤꯗꯥꯏ ꯀꯥꯏꯔꯦꯅꯦ ꯑꯩꯈꯣꯏꯗꯤ ꯁꯤꯗꯤ꯫ ꯑꯣ, ꯉꯥꯟꯕꯅ ꯑꯩꯈꯣꯏꯗ क्या क्या सोचा था, क्या निकला? ꯌꯦꯡꯉꯨ, ꯄꯥꯏꯅꯤ ꯆꯥꯛ ꯆꯥꯏꯅꯦꯅ꯫ ꯖꯣꯏꯄꯨꯔ ꯇꯥꯅ ꯌꯧꯏ ꯅꯪ ꯆꯥꯛꯇꯨꯗꯤ꯫ ꯁꯤꯗꯣꯔꯦꯕꯣ꯫ ꯅꯠꯇꯦ꯫ ꯆꯥꯛ ꯆꯥꯔꯤꯔꯥ ꯖꯣꯏꯄꯨꯔ ꯇꯥꯅ ꯄꯥꯏꯔꯒꯦ ꯍꯥꯏꯔꯣ? ꯌꯦꯡꯉꯨꯅꯦ, ꯁ꯭ꯋꯥꯏ ꯌꯦꯡꯉꯨꯅꯦ, ꯆꯥꯏꯅꯦ꯫ ꯇꯨ ꯁ꯭ꯋꯥꯏꯗ ꯂꯣꯏꯔꯦ ꯍꯥꯏꯕ, ꯃꯥꯏ ꯆꯥꯛ ꯈꯨꯆꯥꯗꯣ ꯌꯦꯡꯉꯣ꯫ ꯃꯨꯛꯕꯥꯡꯁꯦ ꯅꯨꯡꯇꯤ ꯑꯩ ꯆꯥꯔꯗꯤ ꯍꯥꯎꯒꯗ꯭ꯔꯥ, ꯉꯥꯟꯕ? ꯑꯩ ꯍꯣꯁꯄꯤꯇꯥꯜꯗ ꯇꯥ ꯂꯩꯔꯝꯃꯅꯤ꯫ ꯃꯨꯛꯕꯥꯡꯁꯦ ꯅꯨꯡꯇꯤ ꯑꯩ ꯆꯥꯔꯗꯤ ꯍꯥꯎꯒꯗ꯭ꯔꯥ? ꯍꯥꯎꯕꯗꯤ ꯍꯥꯎꯅꯤꯗꯣ꯫ ꯍꯥꯎꯗꯤ ꯍꯥꯎꯒꯅꯤꯗꯣ, ꯍꯣꯁꯄꯤꯇꯥꯜꯗ ꯇꯥ ꯂꯩꯔꯅꯤ꯫ ꯑꯣ꯫ ꯅꯪ ꯉꯁꯤꯁꯦ ꯑꯩꯈꯣꯏꯗ ꯇꯨꯝꯃꯅꯦꯕꯀꯣ, ꯅꯠꯇ꯭ꯔꯥ? ꯂꯥꯏꯔꯤꯛꯇꯤ ꯄꯥꯅꯤꯡꯗꯦꯕ ꯅꯪꯁꯦ ꯈꯔ, ꯅꯠꯇ꯭ꯔꯥ? ꯄꯥꯅꯤꯡꯕ ꯄꯥꯅꯤꯡꯗ꯭ꯔꯥ ꯍꯥꯏꯔꯣ꯫ ꯄꯥꯅꯤꯡꯉꯤ꯫ ꯑꯗꯨꯒ ꯉꯁꯥꯏ ꯕꯦꯒꯇꯣ ꯄꯨꯔꯛꯑꯣ ꯍꯥꯏ ꯄꯨꯔꯛꯇ꯭ꯔꯤ ꯀꯩꯒꯤ? ꯂꯨꯝꯕꯩ ꯍꯥꯏꯌꯦ꯫ ꯍꯥ? ꯂꯨꯝꯕꯩ ꯍꯥꯏꯌꯦ꯫ ꯉꯁꯥꯏꯅꯦ ꯆꯦꯆꯧꯅ ꯕꯦꯒꯇꯣ ꯄꯨꯔꯛꯑꯣ ꯍꯥꯏꯔꯒ ꯀꯩꯒꯤ ꯄꯨꯔꯛꯇ꯭ꯔꯤꯅꯣꯕ? ꯇꯣꯟꯇꯣꯟꯒꯤ ꯂꯣꯏꯅ ꯍꯥꯎ꯫ ꯑꯣ, ꯇꯥꯏꯅꯔꯦꯅꯦ ꯑꯉꯥꯡꯁꯤꯗ ꯅꯪ꯫ ꯅꯠꯇꯦ꯫ ꯌꯥꯏ, ꯑꯗꯨꯝ ꯌꯥꯏ꯫ ꯑꯩꯈꯣꯏ ꯉꯥꯟꯕ ꯑꯗꯨꯝ ꯌꯥꯏ꯫ ꯅꯠꯇ꯭ꯔꯣ? ꯆꯥꯗꯤ ꯆꯥꯏ ꯑꯉꯥꯡꯁꯦ ꯐꯖꯅ꯫ ꯍꯥꯎꯗꯤ ꯍꯥꯎꯔ ꯃꯥꯜꯂꯦ꯫ ꯂꯥꯝꯕ ꯐꯪꯗ꯭ꯔꯕꯣ? ꯐꯪꯉꯦ꯫ ꯐꯪꯉꯦ꯫ ꯅꯪꯅ ꯍꯌꯦꯡ ꯑꯩꯈꯣꯏ ꯊꯥꯛꯇꯣꯔꯤꯃꯤ꯫ ꯊꯥꯛꯀꯗ꯭ꯔꯥ ꯍꯥꯏꯌꯣ? ꯆꯥꯛꯁꯦ ꯄꯥꯝꯃꯨꯗ꯭ꯔꯥ? ꯄꯥꯝꯃꯨꯏ꯫ ꯊꯥꯛꯀꯅꯤ꯫ ꯅꯪ ꯆꯥꯎꯅꯦ꯫ ꯌꯦꯟ ꯂꯣꯏꯔꯒ꯫ ꯅꯠꯇꯦ, ꯅꯣꯏ ꯌꯦꯟ ꯂꯩꯀꯥꯟꯗ ꯆꯥꯒꯗꯕꯅꯤ꯫ ꯑꯩꯗꯤ ꯑꯙꯥꯁꯦ ꯆꯥꯗ ꯆꯥꯔꯦ꯫ ꯍꯥꯏꯔꯣꯏꯅꯦ, ꯉꯥꯟꯕ꯫ ꯍꯥꯏ꯫ ꯍꯌꯦꯡ ꯅꯪ ꯅꯇꯨꯒꯗꯣ ꯑꯩꯈꯣꯏ ꯅꯨꯄꯤ ꯇꯔꯨꯛ ꯆꯪꯅꯅꯤ ꯐꯨꯗꯣꯔꯤꯁꯦ, ꯅꯪ ꯈꯪꯕ꯭ꯔꯥ? ꯈꯪꯕ꯭ꯔꯥ? ꯀꯟꯒꯗ꯭ꯔꯥ ꯍꯥꯏꯌꯣ ꯑꯩꯈꯣꯏꯅ ꯐꯨꯕꯗ? ꯍꯥ? ꯍꯥꯏꯔꯣ, ꯍꯥꯏꯔꯣ꯫ ꯀꯟꯒꯗ꯭ꯔꯥ ꯑꯩꯈꯣꯏꯅ ꯐꯨꯕꯗ? ꯍꯥ? ꯀꯟꯗꯣꯏꯔꯥ? ꯀꯟꯗꯣꯏꯔꯥ ꯍꯥꯏꯔꯣ ꯍꯥꯏꯒ꯫ ꯀꯟꯗꯣꯏꯔꯥ ꯍꯥꯏꯔꯣ? ꯏꯇꯨꯒꯤ ꯍꯥꯏꯔꯣ꯫ ꯁꯞꯄꯣꯔꯠꯇ ꯂꯩꯇ꯭ꯔꯗꯤ ꯍꯨ ꯆꯥ ꯁꯤꯗꯣꯛꯈ꯭ꯔꯗꯤ ꯀꯅꯥꯏ ꯇꯥꯏꯇ? ꯑꯗꯨꯅꯤ꯫ ꯍꯥꯏꯔꯣ, ꯅꯪ ꯑꯩꯈꯣꯏꯅ ꯐꯨꯔꯦ ꯈꯜꯂꯣꯕ, ꯅꯪ ꯅꯨꯄꯤꯁꯦ ꯈꯪꯕ꯭ꯔꯥ? ꯅꯪ ꯀꯟꯗꯣꯏꯔꯕ ꯍꯥꯏꯔꯣ꯫ ꯅꯪ ꯍꯌꯦꯡꯗꯤ ꯃꯨꯛꯕꯥꯡ ꯌꯥꯎꯍꯜꯂꯣꯏꯍꯦ ꯑꯩꯅ꯫ ꯅꯪ ꯉꯥꯏꯈꯣ, ꯅꯪ ꯂꯣꯏꯔꯕꯅꯤ ꯅꯪ ꯍꯟꯗꯛ ꯃꯨꯛꯕꯥꯡꯁꯤꯗ ꯅꯪ꯫ ꯍꯥꯏꯔꯣ, ꯀꯟꯗꯣꯏꯔꯥ? ꯀꯟꯗꯣꯏꯔꯥ ꯅꯪ ꯅꯨꯄꯤꯗꯣ? ꯍꯥ? ꯑꯉꯥꯡ ꯀꯣꯏꯁꯟ ꯑꯟꯁꯔ ꯄꯤꯐꯝ ꯈꯪꯗ꯭ꯔꯦ ꯃꯌꯥꯝ꯫ ꯀꯤꯔꯦ ꯃꯥ ꯑꯩꯉꯣꯟꯗ꯫ ꯀꯤꯗꯕꯅꯤꯗ꯫ ꯍꯥꯏꯔꯣꯕ꯫ ꯀꯟꯗꯣꯏꯔꯥ? ꯀꯩꯗꯧꯕ꯭ꯔꯥ? ꯅꯨꯄꯤꯗ ꯏꯔꯥꯡꯅꯤ ꯃꯁꯦ, ꯌꯥꯗꯔꯦ꯫ ꯌꯥꯗꯔꯦ ꯃꯁꯦ, ꯏꯔꯥꯡ ꯀꯥꯔꯦ꯫ ꯍꯥ? ꯂꯣꯏꯁꯤꯜꯂꯁꯤꯔꯥ? ꯚꯤꯗꯤꯑꯣ ꯂꯣꯏꯁꯤꯜꯂꯒ ꯐꯖꯅ ꯅꯦꯅꯥ ꯇꯥꯅ ꯆꯥꯔꯁꯤꯔꯥ? ꯉꯥꯟꯕꯁꯦ ꯍꯪꯕꯤꯔꯦ ꯀꯣꯏꯁꯟ ꯌꯥꯝꯅ ꯑꯩꯈꯣꯏꯅ꯫ ꯍꯦꯛ ꯉꯥꯡꯉꯣꯀꯣ꯫ ꯅꯌꯨꯝꯗ ꯂꯥꯛꯄꯗꯅ ꯍꯦꯛ ꯆꯦꯆꯧ ꯆꯦꯆꯧ ꯑꯗꯨ ꯑꯗꯥꯏꯅ ꯍꯦꯛ ꯉꯥꯡꯉꯨ ꯅꯪ꯫ ꯉꯥꯏꯈꯣ, ꯅꯪ ꯉꯥꯏꯈꯣ꯫ ꯚꯤꯗꯤꯑꯣꯗꯗꯤ ꯁꯨꯡꯉꯥꯡ ꯉꯥꯡꯗꯅ ꯏꯀꯥꯏ ꯁꯟꯗꯅ ꯁꯤꯒ ꯇꯧꯋꯤꯗꯅ ꯅꯪ꯫ ꯉꯥꯏꯈꯣ꯫ ꯉꯥꯏꯈꯣ꯫ ꯇꯧꯕ ꯅꯪ꯫ ꯅꯌꯨꯝ ꯂꯥꯛꯈꯤꯒꯦ ꯉꯥꯏꯈꯣ꯫ ꯅꯅꯝꯃ ꯍꯥꯠꯀꯦ ꯉꯁꯤ, ꯉꯥꯏꯈꯣ꯫ ꯃꯣꯟ ꯅꯅꯝꯃ ꯍꯥꯠꯀꯦ ꯉꯥꯟꯕ꯫ ꯇꯨꯃꯤꯟ ꯀꯥꯜꯂꯦ꯫ ꯃꯇꯨꯒ ꯊꯤ ꯐꯪꯂꯣꯏ ꯉꯥꯏꯈꯣ꯫ ꯅꯨꯄꯤ ꯌꯥꯝ ꯊꯤꯅꯤꯡꯉꯤꯗꯅ ꯅꯪ꯫ ꯏꯁꯤꯡ ꯄꯤꯔꯣ꯫ ꯂꯩꯇ꯭ꯔꯦ꯫ ꯑꯩ ꯕꯣꯇꯜ ꯄꯨꯊꯣꯔꯛꯄꯗꯨꯗꯤ꯫ ꯌꯦꯡꯉꯣ꯫ ꯉꯥꯏꯈꯣ꯫ ꯑꯁ! ꯂꯣꯏ ꯆꯨ ꯂꯣꯏꯔꯦ꯫ ꯌꯥꯔꯦ, ꯚꯤꯗꯤꯑꯣꯁꯦ ꯑꯝꯇ ꯃꯨꯊꯠꯂꯣ꯫ ꯃꯌꯥꯝꯗ ꯕꯥꯏ-ꯕꯥꯏ ꯇꯧꯈ꯭ꯔꯣ ꯉꯥꯟꯕ꯫ ꯅꯪ ꯕꯥꯏ-ꯕꯥꯏ꯫ ꯃꯌꯥꯝ ꯅꯨꯄꯤ ꯂꯨ ꯇꯧꯖꯒꯦ꯫ ꯃꯨꯊꯠꯂꯣ ꯑꯝꯇ꯫